ꯍꯜꯂꯣ ꯒꯥꯏꯁ, ꯉꯁꯤꯁꯨ ꯃꯌꯥꯝꯒꯤ ꯅꯨꯡꯉꯥꯏꯕ ꯚꯤꯗꯤꯑꯣ ꯑꯃ ꯄꯨ ꯂꯥꯛꯆꯔꯦ꯫ ꯃꯌꯥꯝ, ꯉꯁꯤꯒꯤ ꯚꯤꯗꯤꯑꯣꯁꯤꯅ ꯑꯩꯈꯣꯏꯒꯤ ꯂꯥꯏꯑꯣꯟꯒꯤ ꯚꯤꯗꯤꯑꯣ, ꯑꯩꯈꯣꯏꯒꯤ ꯂꯋꯥꯏ ꯃꯆꯥ ꯍꯥꯏꯔꯤꯕ ꯚꯤꯗꯤꯑꯣꯗꯨꯅꯤꯀꯣ꯫ ꯃꯌꯥꯝ ꯄꯨꯟꯅ ꯌꯦꯡꯃꯤꯟꯅꯁꯤ꯫ ꯑꯩꯕꯨ ꯁꯞꯄꯣꯔꯠ ꯇꯧꯕꯤꯕ, ꯑꯩꯕꯨ ꯅꯨꯡꯁꯤꯕꯤꯕ ꯍꯥꯏꯇꯥꯔꯦꯀꯣ, ꯃꯤꯁꯤꯡꯕꯨ ꯑꯩꯅ ꯍꯥꯏꯅꯤꯡꯉꯥꯏ ꯂꯩꯇꯅ ꯊꯥꯒꯠꯆꯔꯤ꯫ ꯃꯈꯥ ꯇꯥꯅ ꯑꯩꯕꯨ ꯑꯗꯨꯝ ꯁꯞꯄꯣꯔꯠ ꯇꯧꯕꯤꯔꯛꯎ꯫ Thank you ꯍꯥꯏꯖꯔꯤ ꯃꯌꯥꯝꯗ꯫ ꯃꯌꯥꯝ, ꯑꯗꯨꯗꯤ ꯑꯩꯉꯣꯟꯗ ꯀꯃꯦꯟ ꯄꯤꯕꯤꯔꯛꯄꯁꯤꯡ ꯈꯔ ꯄꯥꯊꯣꯛꯆꯔꯛꯀꯦꯀꯣ ꯃꯌꯥꯝ꯫ ꯑꯗꯨꯗꯤ ꯀꯃꯦꯟ ꯄꯥꯕ ꯍꯧꯖꯔꯛꯑꯒꯦ꯫ ꯇꯥ ꯑꯊꯤꯅ ꯁꯨꯃꯥꯏꯅ ꯍꯥꯏꯕꯤꯔꯛꯑꯦꯀꯣ꯫ ꯇꯥ ꯑꯊꯤꯅ, "ꯅꯣꯡꯃ ꯂꯥꯛꯀꯦ, ꯀꯩꯅꯣꯝ ꯆꯥꯁꯦ, ꯂꯩꯔꯝꯃꯣꯅ" ꯍꯥꯏꯕꯤꯔꯛꯑꯦꯀꯣ꯫ Thank you ꯇꯥ ꯑꯊꯤ꯫ ꯍꯣꯏ, ꯂꯥꯛꯑꯣ, ꯅꯣꯡꯃ ꯄꯨꯟꯁꯤꯀꯣ꯫ ꯑꯩꯈꯣꯏꯒꯤ ꯏꯁꯣꯔꯅ ꯆꯥꯟꯕꯤꯔꯒꯗꯤ ꯅꯣꯡꯃ ꯁꯣꯏꯗꯅ ꯄꯨꯜꯂꯛꯈꯤꯅꯤꯀꯣ꯫ ꯄꯨꯟꯕꯁꯨ ꯑꯣꯏꯅꯤꯅ ꯈꯜꯂꯦ꯫ ꯑꯗꯨꯅ ꯑꯗꯣ ꯄꯨꯜꯂꯒꯗꯤ ꯑꯩꯒꯤ ꯂꯥꯏꯕꯛ ꯌꯥꯝ ꯐꯕ ꯑꯣꯏꯗꯣꯏꯅꯤ, ꯌꯥꯝ ꯅꯨꯡꯉꯥꯏꯗꯣꯏꯅꯤꯀꯣ꯫ ꯑꯗꯨꯒ ꯍꯔꯥꯎ ꯍꯔꯥꯎ ꯅꯣꯡ ꯐꯥꯗꯣꯛ ꯑꯃꯨꯛ ꯆꯥꯛ ꯍꯔꯥꯎ ꯍꯔꯥꯎ ꯆꯥꯃꯤꯟꯅꯔꯒ, ꯍꯣꯏ, ꯍꯣꯏ꯫ ꯌꯥꯝꯅ ꯅꯨꯡꯉꯥꯏꯅ ꯄꯨꯟꯕ ꯀꯩꯁꯨ ꯀꯥꯏꯗꯦ, ꯌꯥꯏ꯫ ꯈꯨꯟꯗ꯭ꯔꯥꯛꯄꯝ ꯆꯟꯗ꯭ꯔꯅ ꯁꯨꯃꯥꯏꯅ ꯍꯥꯏꯕꯤꯔꯛꯑꯦ, "ꯕ꯭ꯔꯣ, ꯂꯥꯏꯑꯣꯟꯒꯤ ꯑꯅꯧꯕ ꯚꯤꯗꯤꯑꯣꯗꯣ ꯔꯤꯑꯦꯛꯁꯟ ꯇꯧꯕꯤꯔꯛꯑꯣꯅ" ꯍꯥꯏꯔꯦꯀꯣ꯫ ꯕ꯭ꯔꯣꯒꯤ ꯑꯄꯥꯝꯕ ꯚꯤꯗꯤꯑꯣꯗꯣ ꯉꯁꯤ ꯔꯤꯑꯦꯛꯁꯟ ꯇꯧꯖꯔꯕꯅꯤ꯫ ꯕ꯭ꯔꯣ, ꯌꯥꯝ ꯅꯨꯡꯉꯥꯏꯅ ꯌꯦꯡꯕꯤꯌꯨ꯫ ꯕ꯭ꯔꯣꯒꯤ ꯑꯄꯥꯝꯕꯗꯣ ꯉꯁꯤ ꯑꯩꯈꯣꯏꯅ ꯄꯨꯗꯨꯅ ꯂꯥꯛꯆꯔꯦ꯫ ꯕ꯭ꯔꯣ, ꯑꯩꯈꯣꯏꯕꯨꯁꯨ ꯍꯦꯟꯅ ꯍꯦꯟꯅ ꯁꯞꯄꯣꯔꯠ ꯇꯧꯕꯤꯔꯛꯎ꯫ ꯃꯌꯥꯝꯒꯤꯁꯨ ꯅꯨꯡꯉꯥꯏꯅꯕ ꯚꯤꯗꯤꯑꯣ ꯑꯅꯧ ꯑꯅꯧꯕ ꯄꯨꯔ ꯂꯥꯛꯆꯒꯦ꯫ ꯕ꯭ꯔꯣꯅ ꯀꯃꯦꯟ ꯄꯤꯕꯤꯔꯛꯄꯒꯤꯗꯃꯛꯇ thank ꯌꯨꯅ ꯍꯥꯏꯖꯔꯤꯀꯣ꯫ ꯌꯥꯝ ꯅꯨꯡꯉꯥꯏꯖꯔꯦ ꯕ꯭ꯔꯣ꯫ ꯖꯒꯥ ꯇꯣꯟ ꯀꯣ, ꯇꯣꯟ ꯁꯔꯃ ꯀꯣ, "ꯔꯤꯑꯦꯛꯁꯟꯅ ꯍꯦꯟꯅ ꯃꯩ ꯆꯠꯂꯦꯅ" ꯍꯥꯏꯕꯤꯔꯛꯑꯦꯀꯣ꯫ Thank you bro, ꯕ꯭ꯔꯣꯅ ꯀꯃꯦꯟ ꯄꯤꯕꯤꯔꯛꯄꯒꯤꯗꯃꯛꯇ, ꯑꯩꯈꯣꯏꯒꯤ ꯚꯤꯗꯤꯑꯣ ꯌꯦꯡꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯕ꯭ꯔꯣ ꯍꯣꯏꯁꯨ ꯍꯦꯟꯅ ꯍꯦꯟꯅ ꯐꯒꯠꯂꯛꯄ, ꯃꯤꯌꯥꯝꯒꯤ ꯁꯦꯕꯥ ꯇꯧꯕ ꯉꯝꯕ ꯑꯩꯈꯣꯏꯒꯤ ꯑꯐꯕ ꯃꯤꯁꯛ ꯑꯃ ꯑꯣꯏꯕꯤꯔꯛꯑꯣꯅ ꯍꯥꯏꯖꯔꯤꯀꯣ꯫ ꯑꯩꯈꯣꯏꯁꯨ ꯍꯣꯠꯅꯖꯔꯤ, ꯕ꯭ꯔꯣ ꯍꯣꯏꯅ ꯋꯥꯕꯗꯣ ꯑꯩꯈꯣꯏꯁꯨ ꯈꯪꯉꯤ, ꯕ꯭ꯔꯣ ꯍꯣꯏꯅ ꯋꯥꯖꯕꯗꯣ ꯑꯩꯈꯣꯏꯁꯨ ꯔꯤꯑꯦꯛꯁꯟ ꯇꯧꯔꯒ ꯕ꯭ꯔꯣ ꯍꯣꯏꯗꯁꯨ ꯈꯤꯇꯪ ꯀꯥꯟꯅꯒꯗ꯭ꯔꯥ ꯈꯟꯗꯨꯅ ꯑꯩꯈꯣꯏ ꯃꯌꯥꯝꯒꯤꯁꯨ ꯅꯨꯡꯉꯥꯏꯅꯕꯒꯤꯗꯃꯛꯇ ꯚꯤꯗꯤꯑꯣꯁꯦ ꯁꯦꯝꯖꯔꯛꯄꯅꯤ꯫ ꯑꯗꯣ ꯕ꯭ꯔꯣꯅ ꯁꯨꯃꯥꯏꯅ ꯍꯥꯏꯕꯤꯔꯛꯄꯁꯦ thank you bro. ꯑꯗꯨꯗꯤ ꯃꯌꯥꯝ ꯚꯤꯗꯤꯑꯣ ꯌꯦꯡꯃꯤꯟꯅꯔꯁꯤ ꯄꯨꯟꯅ꯫ ꯚꯩꯌꯥ, ꯚꯩꯌꯥ, ꯍꯥꯏꯔꯒ ꯑꯩꯒꯤ ꯊꯃꯣꯏꯁꯦ ꯊꯨꯒꯥꯏꯅꯣ꯫ ꯀꯥꯏꯔꯣ, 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 ꯀꯥꯏꯔꯣ꯫ ꯀꯥꯏꯔꯅꯤ꯫ ꯅꯁꯥ ꯅꯇꯣꯝꯇ ꯊꯤꯟꯖꯤꯟꯖꯔꯒ꯫ ꯀꯩ? ꯅꯨꯄꯤꯗ ꯈꯥꯏꯔꯣ ꯍꯥꯏꯕ꯫ ꯅꯪ ꯅꯨꯄꯤ ꯃꯌꯥꯝꯗꯨꯗ ꯑꯩꯉꯣꯟꯗ ꯈꯥꯏꯔꯣ ꯍꯥꯏꯕ꯫ ꯀꯩꯅꯣ? ꯀꯔꯝꯕ ꯅꯨꯄꯤꯅꯣꯕ? ꯃꯥꯂꯦꯝ ꯃꯃꯥꯗꯣ꯫ ꯁꯤꯔꯦꯅ ꯄꯥꯎ ꯄꯤꯔꯛꯄ꯫ ꯑꯗꯨꯗꯨꯒꯤ꯫ ꯌꯥꯔꯦꯍꯦ꯫ ꯑꯁ꯫ ꯃꯤꯅꯥꯂꯛꯁꯃꯤ ꯅꯠꯇ꯭ꯔꯣ? ꯃꯥꯅꯦ꯫ ꯃꯁꯛꯁꯦ ꯅꯨꯡꯁꯤꯕ ꯑꯃꯗꯤ ꯌꯥꯎꯔꯤ ꯃꯥꯁꯦ꯫ ꯑꯩꯈꯣꯏꯒꯤ ꯔꯥꯁꯤ ꯂꯩꯕꯗꯣ꯫ ꯑꯩꯗꯧꯅ꯫ ꯍꯧꯔꯛꯑꯦ ꯃꯥꯏ ꯍꯧꯅꯕꯤꯁꯦ ꯑꯃꯨꯛ꯫ ꯀꯩꯅꯣꯅꯦꯍꯦ, ꯃꯤꯠꯁꯤꯗ ꯆꯪꯒꯦ ꯇꯧꯋꯤꯅꯦ꯫ ꯉꯥꯎꯕ ꯉꯥꯎꯕ꯭ꯔꯥ ꯀꯩꯅꯣ? ꯀꯩ ꯈꯨꯅꯣꯛꯇꯣ? ꯁꯛꯀꯁꯦ ꯌꯦꯡꯉꯣ꯫ ꯅꯩꯌꯦ꯫ ꯑꯩꯈꯣꯏꯒꯤ ꯄꯥꯝꯖꯕ ꯅꯨꯄꯤ ꯂꯥꯛꯄꯒꯤ ꯑꯩꯈꯣꯏꯒꯤ ꯍꯔꯥꯎꯕꯗꯣ ꯑꯗꯨꯅꯦꯕ꯫ ꯈꯨꯇꯨꯝꯁꯤꯗ ꯈꯥꯡꯉꯦ ꯑꯗꯣ꯫ ꯑꯦ, ꯇꯞꯄꯣ, ꯇꯞꯄꯣ, ꯇꯞꯄꯣ꯫ ꯑꯁ, ꯑꯩꯗꯤ ꯐꯤꯡꯅꯤꯡꯉꯦ꯫ ꯑꯦ, ꯇꯞꯄꯣ, ꯇꯞꯄꯣ, ꯇꯞꯄꯣ꯫ ꯆꯤꯡꯉꯦ꯫ ꯁꯅꯥꯔꯦꯝꯕꯤ꯫ ꯀꯩꯅꯣ? ꯅꯉꯣꯟꯗ ꯂꯣꯏ ꯀꯧꯏꯁꯦ ꯁꯅꯥꯔꯦꯝꯕꯤꯗꯅꯤ꯫ ꯑꯩꯈꯣꯏꯗꯤ ꯑꯃꯠꯇꯅꯦ꯫ ꯑꯗꯨꯗꯤ ꯑꯩꯅ ꯃꯥ ꯂꯧꯕꯗ ꯅꯪ ꯌꯥꯎ ꯇꯥꯔꯦꯅꯦ꯫ ꯑꯗꯨ ꯃꯁꯛ ꯐꯠꯇꯕ ꯋꯥꯗꯣ ꯁ꯭ꯋꯥꯏꯁꯦ ꯉꯥꯡꯉꯛꯀꯅꯣ꯫ ꯅꯥꯁꯤꯒ꯫ ꯆꯤꯡꯉꯦ꯫ ꯏꯕꯦꯝꯃ, ꯅꯪ ꯁꯥꯏꯠꯇ ꯂꯩꯌꯨ꯫ ꯑꯁ, ꯇꯥ ꯄꯥꯏ, ꯍꯟꯗꯣꯛ ꯌꯥꯝ ꯍꯩꯅꯗꯦ꯫ ꯗꯦꯠ ꯊꯣꯛꯂꯛꯏꯅꯦ ꯑꯩꯈꯣꯏꯒꯤꯁꯦ꯫ ꯑꯗꯨꯁꯨ ꯏꯝꯐꯥꯜ ꯅꯨꯄꯥ꯫ ꯅꯪꯅ ꯃꯔꯣꯟ ꯑꯃ ꯈꯨꯇꯨꯝ ꯁꯨꯔ ꯈꯥꯡꯕ ꯇꯧꯗꯅ꯫ ꯍꯣꯏ, ꯍꯣꯏ, ꯍꯣꯏ꯫ ꯑꯦ, ꯀꯔꯤ ꯒꯥꯔꯤ ꯈꯨꯊꯧꯅꯣ? ꯑꯦ, ꯂꯝꯕꯤꯗ ꯃꯣꯏꯅ ꯂꯦꯞꯁꯤꯜꯂꯒ ꯂꯋꯥꯏꯃꯆꯥꯁꯤꯡ ꯑꯁꯤꯗꯤ ꯀꯔꯤ ꯍꯥꯏꯕ? ꯃꯣꯏ ꯂꯋꯥꯏꯃꯆꯥ ꯍꯥꯏꯕ? ꯂꯋꯥꯏ ꯃꯆꯥ ꯍꯥꯏꯕ? ꯍꯧꯖꯤꯛꯀꯤꯗꯣ ꯂꯋꯥꯏ ꯃꯆꯥ ꯍꯥꯏꯕ? Cool down, cool down, bro. Bro, bro, chill, bro. ꯂꯋꯥꯏ ꯃꯆꯥ ꯍꯥꯏꯕ ꯍꯧꯖꯤꯛꯀꯤꯗꯣ? Bro, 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 chill, chill. ꯑꯗꯨ ꯀꯔꯤ, ꯀꯔꯤ, ꯀꯔꯤ? ꯑꯗꯔꯋꯥꯏꯁ ꯑꯩꯈꯣꯏ ꯈꯟꯅꯔꯁꯤꯀꯣ꯫ I think ꯁꯤ ꯂꯧ ꯃꯌꯥꯝ ꯂꯩꯕꯒꯤ, ꯂꯧ ꯃꯌꯥꯝ ꯆꯥꯕꯁꯤꯕꯨ ꯂꯋꯥꯏ ꯃꯆꯥ꯫ ꯍꯥꯏꯕꯗꯤ, because ꯂꯧ ꯌꯥꯝ ꯎꯕꯁꯦ꯫ ꯂꯧ ꯌꯥꯝ ꯎꯕꯁꯦ, ꯂꯧ ꯌꯥꯝ ꯎꯕꯁꯦ꯫ Rich people is called to, yeah, yeah, yeah. ꯍꯥꯏꯕꯗꯤ, ꯁꯥꯎ, ꯁꯥꯎ꯫ Because ꯂꯧ ꯌꯥꯝ ꯎꯕꯁꯦ꯫ ꯂꯧ ꯌꯥꯝ ꯎꯕꯁꯦ, ꯂꯧ ꯌꯥꯝ ꯍꯥꯞꯄꯁꯦ꯫ Rich people is called to, ꯌꯥꯏ, ꯌꯥꯏ, ꯌꯥꯏ꯫ ꯁꯥꯎꯅꯨ, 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 ꯁꯥꯎꯅꯨ꯫ Okay, okay. ꯂꯧ ꯌꯥꯝ ꯎꯕꯗꯣ, ꯑꯗꯨꯒꯤ ꯂꯧ ꯌꯥꯝ ꯍꯥꯞꯄꯁꯦ꯫ ꯌꯥꯏ, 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 ꯌꯥꯏ꯫ ꯃꯌꯥꯝ, ꯃꯌꯥꯝ꯫ But is Hero Honda. ꯌꯥꯏ, ꯌꯥꯏ, ꯌꯥꯏ꯫ Left is otherwise. Yeah, and the price is 3000K. Okay, okay, okay. Guy is, dress is 5000K. Yeah, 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 yeah. Okay, okay, sir. Otherwise, ꯑꯩꯈꯣꯏ ꯅꯦꯒꯦꯇꯤꯚ ꯊꯤꯡꯀꯤꯡ ꯇꯧꯔꯔꯣꯏꯁꯤꯀꯣ꯫ Okay, yeah, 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 yeah. Yeah, ꯀꯥꯏꯀꯨ! ꯀꯥꯏꯀꯨ ꯔꯥꯖꯀꯨꯃꯥꯔ! I'm Gokul. Gokul. ꯏꯁꯤꯡꯗ ꯄꯣꯞ ꯊꯣꯛꯄ꯫ Let's go party. Mister ꯕ꯭ꯔꯣꯒꯤ ꯃꯅꯥꯎꯄꯥ ꯃꯥꯜꯂꯦ꯫ Okay, okay. See you, see you next time. God bless you and die soon. Okay, bye. Rich people, rich people. Okay, bye. Okay, okay, bye, bye. ꯔꯤꯆ ꯄꯤꯄꯜꯒ ꯍꯥꯏ ꯍꯔꯥꯎꯖꯕꯗꯣ꯫ ꯂꯧ ꯌꯥꯝꯅ ꯎꯕꯗꯨꯕꯨ ꯂꯋꯥꯏ ꯃꯆꯥ ꯀꯥꯏ꯫ ꯌꯥꯏ꯫ ꯈꯣꯡꯕꯤꯖꯥꯎ ꯆꯠꯂꯦ, ꯈꯣꯡꯕꯤꯖꯥꯎ꯫ ꯈꯣꯡꯕꯤꯖꯥꯎ, ꯈꯣꯡꯕꯤꯖꯥꯎ꯫ ꯑꯦ, ꯈꯣꯡꯕꯤꯖꯥꯎꯗꯤ ꯎꯁꯤꯠꯇꯕ ꯃꯥꯟꯗ꯭ꯔꯦ ꯑꯩꯈꯣꯏꯗꯗꯤ꯫ ꯉꯥꯏꯈꯣ, ꯉꯥꯏꯈꯣ꯫ ꯎꯁꯤꯠꯇ ꯎꯁꯤꯠꯇꯕ ꯃꯥꯜꯂꯦ꯫ ꯑꯩ ꯈꯣꯡꯕꯤ ꯆꯥꯎꯋꯦꯕ꯫ ꯈꯣꯡꯕꯤ, ꯌꯥ, ꯌꯥ, ꯌꯥ꯫ ꯑꯣꯀꯦ꯫ ꯈꯣꯡꯕꯤ ꯆꯥꯎꯕ, ꯈꯣꯡꯕꯤ ꯆꯥꯎꯕꯕꯨ ꯈꯣꯡꯕꯤ ꯆꯥꯎ ꯍꯥꯏꯕꯅꯤ꯫ ꯃꯥꯅꯦ, ꯃꯥꯅꯦ, ꯌꯥꯏ, ꯌꯥꯏ, ꯌꯥꯏ꯫ Right, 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 right. Yes, yes. Yes, yes, ꯀꯥꯏ꯫ ꯅꯣꯏ ꯁ꯭ꯋꯥꯏꯗ ꯑꯣꯏꯜ ꯊꯣꯛꯄ ꯂꯝꯕꯤꯗ ꯊꯦꯡꯅꯩ꯫ ꯈꯣꯡꯕꯤ ꯌꯥꯝ ꯆꯥꯎꯕ꯫ ꯔꯣꯗꯇ ꯑꯩꯈꯣꯏꯅ ꯗ꯭ꯔꯥꯏꯚꯤꯡ ꯇꯧꯔ ꯂꯥꯛꯄꯗ ꯑꯩꯈꯣꯏꯒꯤ ꯑꯦꯛꯁꯤꯗꯦꯟ ꯊꯣꯛꯄ꯫ ꯑꯩꯈꯣꯏ ꯊꯤꯁꯦ ꯊꯤꯕꯅꯤ ꯏꯪꯂꯤꯁꯇ꯫ ꯃꯥꯅ ꯉꯥꯡꯁꯜꯂꯦ꯫ ꯑꯩꯗꯤ ꯉꯥꯡ ꯉꯥꯡꯕꯤꯗꯦ꯫ ꯈꯣꯡꯕꯤ, ꯑꯗꯣ ꯁ꯭ꯋꯥꯏꯗ ꯊꯦꯡꯅꯩꯌꯦ꯫ ꯑꯁ꯭ꯋꯥꯏꯗꯅꯦ꯫ ꯈꯣꯡꯕꯤꯒꯗꯤ ꯀꯪꯂꯥꯒꯤ ꯃꯅꯨꯡꯗ ꯂꯩꯕ ꯅꯨꯡꯊꯪꯗꯨꯁꯨ ꯑꯃꯨꯛꯀꯣ꯫ ꯀꯌꯥꯃꯨꯛ ꯆꯥꯎꯒꯅꯤ ꯈꯣꯡꯕꯤꯗꯨꯕꯣ? ꯈꯣꯡꯕꯤꯗꯨꯕꯨ ꯁꯣꯏꯗꯅ ꯊꯦꯡꯉꯗꯤ ꯃꯤ ꯀꯥꯏꯅꯅꯤ꯫ ꯅꯣꯏꯗꯤ ꯃꯤ ꯃꯁꯤꯡ ꯌꯦꯡꯒꯦ ꯂꯩꯕ꯭ꯔꯥ? ꯈꯣꯡꯕꯤꯗ ꯀꯩꯗꯧꯕ ꯌꯦꯡꯒꯦ? ꯆꯥꯎꯋꯦ, ꯆꯥꯎꯋꯤꯀꯣ? ꯆꯥꯎꯋꯦ, ꯆꯥꯎꯋꯦ꯫ ꯑꯗꯣ, ꯀꯩꯅꯣ, ꯑꯗꯣ ꯃꯣꯏ ꯇꯣꯛꯁꯤ ꯀꯥꯡꯕꯨ ꯁꯤ꯫ ꯅꯣꯏ ꯁꯥꯏꯗꯣ꯫ ꯅꯣꯏ ꯁꯥꯏꯁꯦ? ꯂꯧ ꯌꯥꯝ ꯂꯩ꯫ ꯑꯩꯒꯤ ꯏꯇꯥꯎꯁꯦ ꯍꯦꯛ ꯃꯥ ꯕꯣꯔꯟ ꯇꯧꯔꯛꯄꯗꯒꯤ ꯑꯗꯨꯝ ꯃꯥꯁꯦ ꯁꯤꯡꯒꯥꯄꯨꯔꯗ ꯆꯥꯎꯔꯛꯄꯅꯦ꯫ ꯔꯣꯀꯤ꯫ ꯑꯩꯁꯨ ꯅꯦꯛꯁ ꯃꯟꯗ ꯁꯤꯡꯒꯥꯄꯨꯔꯗ ꯆꯠꯀꯦ ꯇꯧꯕꯅꯦ꯫ ꯆꯠꯁꯦ, ꯆꯠꯁꯦ꯫ ꯈꯔ ꯈꯤꯇꯪ ꯃꯔꯥꯡ ꯀꯥꯏꯅ ꯍꯥꯏꯗꯤ ꯆꯞ ꯃꯥꯟꯅꯩꯀꯣ? ꯃꯥꯅ, ꯈꯪꯅꯧ, ꯈꯪꯅꯧ꯫ ꯑꯣ, ꯔꯣꯀꯤ꯫ ꯈꯪꯅꯔꯦ꯫ ꯔꯣꯀꯤ꯫ ꯃꯥꯗꯤ ꯆꯥꯎꯔꯤ꯫ ꯑꯩꯗꯤ ꯔꯣꯀꯤ꯫ ꯑꯣ, ꯌꯥꯝꯅ ꯅꯨꯡꯉꯥꯏꯇꯥꯔꯦ ꯅꯣꯏ ꯁꯥꯏꯁꯦꯀꯣ꯫ ꯅꯨꯡꯉꯥꯏꯕꯅꯦ꯫ ꯑꯗꯣ ꯃꯊꯣꯡ ꯃꯔꯝ ꯈꯪꯗꯕ ꯈꯤꯇꯪ ꯂꯩꯕ ꯃꯥꯜꯂꯤꯀꯣ꯫ ꯂꯝꯕꯤꯗ ꯀꯩꯗ ꯊꯠꯆꯟꯕ ꯈꯣꯠꯆꯟꯕꯀꯣ꯫ ꯑꯗꯨ anyway, ꯀꯩꯁꯨ ꯀꯥꯏꯗꯦ꯫ ꯑꯥꯗꯁꯨ ꯁꯨꯃꯥꯏꯅ ꯃꯍꯧꯁꯥ ꯑꯗꯨꯝ ꯇꯧꯋꯦ꯫ ꯈꯔ ꯋꯥꯡ ꯆꯥꯎꯕ ꯃꯤ, ꯈꯤꯇꯪ ꯅꯣꯛꯅꯕ ꯃꯤ ꯂꯩꯕ꯭ꯔꯥ? ꯑꯁꯤꯗ ꯃꯤ ꯈꯔ ꯃꯨꯔꯒ ꯆꯥꯎꯕ꯫ ꯃꯨꯔ ꯆꯥꯎ, ꯃꯨꯔ ꯆꯥꯎ ꯂꯩꯍꯧꯗ꯭ꯔꯥ? ꯃꯨꯔ ꯆꯥꯎ꯫ ꯑꯗꯨ ꯃꯃꯤꯡ ꯀꯩ ꯀꯧꯋꯦ? ꯃꯨꯖꯥꯎ꯫ ꯃꯨꯖꯥꯎ? ꯈꯔ ꯃꯃꯤꯡ ꯄꯤꯔꯒ ꯖꯤꯌꯨ ꯂꯩꯕꯗꯣ? ꯑꯗꯣ ꯃꯃꯤꯡ ꯑꯁꯦꯡꯕꯗꯤ ꯈꯪꯗꯦꯀꯣ꯫ ꯑꯣ, ꯅꯣꯏꯅ ꯁꯨꯝ ꯈꯪꯕ? ꯑꯣ, ꯅꯠꯇꯦꯅꯦ꯫ ꯃꯥꯅ ꯀꯩꯗꯧꯔꯤꯅꯣ ꯅꯉꯣꯟꯗ? Calm down. ꯅꯠꯇꯦ, ꯚꯥꯏ, ꯑꯩ ꯊꯥꯗꯧ, ꯚꯥꯏ, ꯑꯩ ꯊꯥꯗꯧ, ꯑꯩ ꯊꯥꯗꯧ, ꯑꯩ ꯊꯥꯗꯧ, ꯑꯩ ꯊꯥꯗꯧ, ꯑꯩ ꯊꯥꯗꯧ꯫ ꯄꯥꯔꯇꯤ! ꯅꯠꯇꯦ, ꯕꯤꯍꯨꯂꯥ ꯀꯩꯗꯧꯔꯦ? ꯊꯥꯗꯧꯑꯣꯕ꯫ ꯌꯥꯏ, ꯌꯥꯏ꯫ ꯅꯠꯇꯦ, ꯃꯥꯅ ꯀꯩꯗꯧꯔꯤꯅꯣꯕ? ꯑꯩꯗꯤ ꯅꯣꯏ ꯃꯅꯥꯛꯇ ꯊꯣꯛꯂꯛꯄ꯫ ꯃꯉꯣꯟꯗ ꯑꯗꯨꯝ ꯌꯦꯠꯂ ꯂꯩꯔꯕ ꯃꯤ꯫ ꯑꯣ꯫ ꯚꯥꯏ, ꯑꯩ ꯁꯥꯎꯔꯛꯀꯅꯨ꯫ ꯑꯣ꯫ ꯅꯠꯇꯦ, ꯆꯠꯁꯤꯔꯕ ꯍꯧꯖꯤꯛ? ꯌꯥꯏ, ꯌꯥꯏ, ꯌꯥꯏ꯫ ꯌꯥꯏ, ꯌꯥꯏ, ꯌꯥꯏ꯫ ꯅꯠꯇꯦ, ꯃꯣꯏ ꯃꯤ ꯌꯥꯝ ꯂꯩꯗꯣꯏꯔꯕ? ꯉꯥꯏꯈꯣ, ꯔꯣꯀꯤ, ꯑꯝꯇ ꯉꯥꯏꯈꯣ꯫ ꯅꯪ ꯑꯩꯈꯣꯏꯒꯤ ꯈꯤꯇꯪ ꯀꯣꯝꯃꯦꯕꯀꯣ꯫ ꯑꯁꯤ ꯈꯤꯇꯪ ꯊꯝꯍꯟꯈꯣꯕ, ꯑꯗꯨꯒ ꯆꯠꯁꯦ꯫ ꯆꯨꯝꯃꯦ꯫ ꯄꯥꯔꯇꯤ ꯑꯁ꯫ ꯀꯩꯅꯣꯅꯦ, ꯑꯩꯗꯣ ꯍꯟꯗꯛ ꯅꯥꯔꯨꯕ ꯍꯥꯏꯇꯥꯔꯦꯀꯣ꯫ ꯐꯤꯚꯔ ꯇꯧꯕꯀꯣ꯫ ꯑꯗꯣ ꯃꯥꯅꯁꯨ ꯈꯪꯕꯅꯦ꯫ ꯑꯗꯣ ꯑꯩꯈꯣꯏ ꯍꯌꯦꯡꯁꯨ ꯂꯥꯛꯀꯦ꯫ ꯑꯗꯣ ꯑꯩꯈꯣꯏ ꯉꯁꯤꯗꯤ ꯍꯜꯂꯒꯦ꯫ ꯑꯗꯣ ꯑꯩꯈꯣꯏ ꯍꯌꯦꯡ ꯂꯥꯛꯇꯥꯔꯗꯤ ꯑꯩꯈꯣꯏ ꯅꯠꯇꯦ꯫ ꯑꯁ, ꯑꯩ ꯁꯥꯎꯅꯤꯡꯕ ꯑꯃ ꯌꯥꯎꯋꯦꯃꯦ꯫ ꯄꯥꯔꯇꯤ꯫ ꯍꯌꯦꯡ ꯂꯥꯛꯄꯗꯗꯤꯅꯦ, ꯁꯤ ꯄꯥꯏꯔ ꯂꯥꯛꯄ ꯌꯥꯔꯣꯏ꯫ ꯅꯠꯇꯦ, ꯑꯩ ꯁꯥꯎꯅꯤꯡꯉꯦ꯫ ꯃꯣꯏ ꯁꯥꯏꯁꯤ ꯚꯥꯏ, ꯅꯠꯇꯦ, ꯆꯨꯝꯅ ꯂꯥꯛꯄ ꯌꯥꯔꯣꯏꯕ꯫ ꯅꯠꯇꯦ, ꯆꯠꯂꯒꯦ, ꯆꯠꯁꯤ ꯚꯥꯏ꯫ ꯐꯖꯅ ꯐꯖꯅ ꯉꯥꯡꯅꯔꯁꯤ꯫ ꯑꯗꯣ ꯃꯥꯏ ꯐꯨꯔꯤꯠꯁꯤꯁꯨ ꯈꯤꯇꯪ ꯍꯥꯏꯔꯛꯈꯤꯕ꯫ ꯑꯃ ꯀꯩꯅꯣ ꯌꯥꯏ, ꯌꯥꯏ, ꯌꯥꯏ꯫ ꯅꯪꯒꯤꯕꯨꯗꯤ ꯌꯥꯝ ꯑꯣꯏꯔꯦꯗ, ꯆꯥꯎꯕ ꯆꯥꯎꯗꯕꯗꯤ ꯈꯪꯗꯦꯀꯣ꯫ ꯗꯣꯛꯇꯔ ꯃꯥꯁꯦ ꯃꯁꯥꯁꯤꯗ ꯐꯖꯅ ꯒꯦꯝꯒꯨꯝꯕ ꯁꯨꯝ ꯁꯥꯟꯅꯧꯅ ꯃꯥꯁꯦ ꯗꯣꯛꯇꯔꯅ ꯑꯦꯗꯚꯥꯏꯁ ꯄꯤꯔꯛꯄ꯫ ꯑꯗꯣ ꯃꯥꯁꯦ ꯅꯨꯡꯇꯤꯒꯤ ꯒꯦꯝ ꯁꯥꯟꯅꯔꯤꯌꯦ꯫ ꯚꯤꯗꯤꯑꯣ ꯒꯦꯝ꯫ ꯑꯣ, ꯑꯣ, ꯑꯗꯨꯅꯅꯦ꯫ ꯑꯩꯈꯣꯏ ꯕꯥꯒꯤ ꯂꯥꯏꯁꯦꯟꯁ ꯀꯩꯅꯣ ꯄꯨꯔꯥ ꯇꯣꯛ ꯇꯣꯛ ꯂꯧꯊꯣꯛꯀꯅꯤꯀꯣ꯫ ꯑꯩ ꯁꯥꯎꯅꯤꯡꯉꯤꯀꯣ꯫ ꯌꯥꯔꯦ, ꯌꯥꯔꯦ, ꯇꯥꯛꯄꯤꯔꯁꯦ, ꯀꯩꯝ ꯇꯥꯗꯦ꯫ ꯃꯄꯥꯟ ꯂꯝꯗ ꯆꯥꯎꯔꯛꯄꯩ ꯀꯩꯅꯣ꯫ ꯃꯄꯥꯟ ꯂꯝꯗ ꯆꯥꯎꯔꯛꯄꯩ ꯀꯩꯅꯣ? ꯒꯦꯝꯗ ꯁꯨꯝ ꯀꯥꯞꯈꯤꯕꯩ ꯍꯩꯅꯕꯤꯗꯣ꯫ ꯑꯣꯛꯇꯣ ꯀꯥꯞꯊꯣꯛꯀꯅꯤꯀꯣ ꯀꯥꯏ꯫ ꯒꯦꯝ ꯈꯔ ꯈꯔ ꯁꯥꯟꯅꯔꯤ ꯍꯥꯏꯁꯤꯗꯤ꯫ ꯑꯩꯈꯣꯏ ꯕꯥꯒꯤ ꯂꯥꯏꯁꯦꯟꯁꯁꯤꯗ ꯀꯣꯛ ꯀꯣꯛ ꯀꯥꯞꯊꯣꯛꯀꯅꯦꯕꯀꯣ꯫ ꯅꯠꯇꯦ꯫ ꯉꯥꯏꯈꯣ ꯚꯥꯏ꯫ ꯅꯪ ꯍꯟꯊꯅ ꯈꯟꯒꯅꯨꯀꯣ꯫ ꯗꯥ ꯔꯣꯀꯤ ꯂꯩ꯫ ꯑꯩ ꯈꯪꯗꯦꯗ, ꯅꯪ ꯅꯍꯥꯗ ꯍꯥꯏꯕꯅꯤꯅ ꯑꯩ ꯊꯥꯖꯩꯕ꯫ ꯑꯗꯣ ꯃꯊꯪꯗꯤ ꯃꯥꯏ ꯁꯨꯃꯥꯏꯅ ꯈꯤꯇꯪ ꯄꯤꯛꯄ ꯑꯃ ꯁꯤꯟꯗꯣꯔꯛꯑꯣ꯫ ꯄꯥꯃꯣꯡꯒꯤꯔꯣ? ꯑꯦ, ꯄꯥꯃꯣꯡꯒꯤ ꯊꯣꯏꯗꯣꯛ ꯈꯜꯂꯨꯅꯨꯗ꯫ ꯌꯥꯎꯔꯤ꯫ ꯑꯩꯈꯣꯏ ꯈꯣꯝꯕꯤꯒꯦ, ꯁꯤ ꯈꯪꯗꯕꯅꯦꯕ꯫ ꯑꯣ, ꯌꯥꯅꯤ, ꯌꯥꯅꯤ꯫ ꯅꯪ ꯅꯃꯥꯟꯅꯕꯤ ꯀꯣꯔꯤꯌꯥꯗꯤ ꯃꯥꯜꯂꯦ꯫ ꯀꯣꯏꯔꯦꯡꯒꯩꯒꯤ꯫ ꯆꯠꯂꯦꯀꯣ? ꯅꯦꯛꯁ ꯇꯥꯏꯝ ꯑꯃꯨꯛ ꯕꯥꯏ ꯕꯥꯏ꯫ ꯕꯥꯏ꯫ ꯍꯟꯈꯤꯕꯗ ꯃꯤ ꯑꯁꯤꯗ ꯑꯃꯨꯖꯥꯎ ꯀꯩꯀꯥ ꯂꯩꯕꯗꯣ꯫ ꯊꯩꯔ ꯆꯠꯂꯣ, ꯊꯩꯔꯒ ꯅꯠꯇ꯭ꯔꯗꯤ ꯌꯥꯗꯕꯅꯤꯀꯣ, ꯂꯝꯕꯤꯗꯣ ꯊꯟꯕꯅꯦꯕ ꯃꯣꯏ ꯂꯩꯔꯤꯗꯣ꯫ ꯂꯝꯕꯤꯗꯣ ꯃꯃꯥꯡ ꯊꯤꯟꯅꯕ ꯃꯥꯟꯗꯣꯏꯅꯦꯕꯀꯣ꯫ ꯊꯩꯔꯒ ꯆꯠꯂꯣ, ꯊꯩꯔꯒ ꯊꯟꯕꯅꯦꯕ꯫ ꯁꯤꯒ ꯇꯧꯋꯦ꯫ ꯃꯊꯟꯒꯤꯁꯤ ꯌꯥꯝ ꯃꯥꯜꯂꯦ ꯃꯥ ꯍꯥꯏ꯫ ꯃꯥ ꯍꯥꯏꯈꯩꯁꯤ꯫ 1020, 1021, 1023, 2024꯫ 2000 ꯌꯧꯔꯦ꯫ ꯃꯨꯁꯂꯤꯗꯣ ꯅꯤꯡꯁꯤꯡꯂꯛꯏꯗ꯫ ꯚꯥꯏ, ꯁꯅꯩꯔꯝꯕꯤꯗꯣ ꯅꯨꯄꯥ ꯎꯅꯍꯧꯔꯦ ꯁꯤꯗ꯫ ꯀꯗꯥꯏꯗ? ꯑꯁꯤꯒꯤ ꯂꯝꯄꯥꯛ ꯃꯆꯥ ꯑꯃ ꯂꯩꯕꯗꯣ, ꯑꯗꯨꯗ ꯎꯅꯍꯧꯔꯦꯕ꯫ ꯊꯨꯅ ꯆꯣꯡꯁꯦ꯫ ꯉꯁꯤꯗꯤ ꯆꯠꯂꯣ꯫ ꯌꯦꯡꯅꯦ꯫ ꯁꯟꯒꯦꯀꯣ꯫ ꯁꯟꯊꯤ, ꯁꯟꯊꯤ꯫ ꯅꯠꯇꯦ, ꯂꯩꯍꯥꯎꯅꯤ, ꯂꯩꯍꯥꯎ꯫ ꯏꯪꯈꯣꯜꯒꯤ ꯂꯩꯍꯥꯎꯗꯣ ꯑꯩꯈꯣꯏ ꯁ꯭ꯋꯥꯏꯗ ꯌꯥꯝ ꯐꯪꯉꯦ꯫ ꯄꯥꯝꯃꯗꯤ ꯌꯥꯅꯤ, ꯏꯆꯦ ꯑꯃ ꯄꯨꯊꯣꯔꯛꯀꯦ꯫ ꯅꯠꯇꯦ, ꯑꯩ ꯇꯁꯦꯡꯅ ꯈꯪꯗꯕꯩꯅꯦ꯫ ꯑꯩ ꯁꯤꯡꯒꯥꯄꯨꯔ ꯆꯥꯎꯔꯛꯄꯅꯦ ꯍꯥꯏꯕ꯫ ꯃꯥꯗꯤ ꯑꯥꯗꯁꯨ ꯂꯩꯌꯦ, ꯑꯗꯩ ꯅꯥꯔꯒꯁꯨ ꯊꯣꯛꯂꯛꯑꯦ, ꯑꯗꯨꯅ ꯂꯩꯍꯥꯎꯗꯣ ꯈꯪꯗꯕꯩꯅꯦ ꯍꯥꯏꯕ꯫ ꯈꯪꯍꯜꯂꯣ, ꯅꯃꯥꯟꯅꯕꯤꯗ ꯈꯪꯍꯜꯂꯣ, ꯅꯃꯥꯟꯅꯕꯤꯗ ꯈꯪꯍꯜꯂꯣ꯫ ꯌꯥꯗꯦ ꯃꯥꯁꯦ, ꯑꯁꯦꯡꯕ꯫ ꯀꯩꯅꯣ ꯇꯧꯔꯦ, ꯗꯤꯁꯀꯥꯎꯟ ꯇꯧꯔꯦ꯫ ꯑꯦ, ꯀꯩꯅꯣꯍꯦ? ꯉꯁꯤ ꯏꯔꯨꯔꯒ ꯃꯥꯁꯦ ꯐꯖꯅ ꯁꯦꯡꯅ ꯂꯥꯛꯑꯀꯥꯟꯗ ꯂꯥꯛꯏ꯫ ꯌꯥꯝ ꯀꯨꯏꯅ ꯀꯩꯅꯣ ꯀꯣꯏꯅꯔꯛꯄꯒꯤ ꯃꯑꯣꯡꯅꯤ ꯃꯕꯥꯅꯤ ꯇꯧꯔꯤꯁꯦ꯫ ꯅꯪ ꯏꯀꯥꯏ ꯑꯃꯨꯛ ꯄꯤꯁꯜꯂꯦ ꯇꯧꯔꯤꯁꯦ꯫ ꯐꯥꯒꯤ ꯇꯧꯅꯦ, ꯅꯪꯉꯣꯟꯗ ꯏꯀꯥꯏ ꯈꯨꯝꯕ꯫ ꯑꯦ, ꯁꯣꯔꯤ꯫ ꯀꯩꯗꯧꯁꯤ? ꯅꯣꯏ ꯉꯍꯥꯟꯋꯥꯏꯅꯦ ꯁꯥꯟꯅꯕꯗꯤ ꯁꯥꯟꯅꯔꯛꯄ꯭ꯔꯥ? ꯑꯗꯨꯗꯤ ꯁꯥꯟꯅꯗꯦ, ꯁꯨꯃꯥꯏꯅ ꯆꯩꯇꯦꯛ ꯄꯥꯏꯔꯒ ꯑꯁ, ꯑꯩꯈꯣꯏ ꯁꯤꯡꯒꯥꯄꯨꯔꯗꯗꯤꯀꯣ ꯁꯥꯟꯅꯔꯛꯑꯦ ꯑꯗꯨꯗꯣ꯫ ꯐꯪꯉꯤ ꯀꯩꯅꯣ꯫ ꯍꯥꯏꯕ꯭ꯔꯤꯠ ꯉꯥꯛꯇ ꯐꯪꯉꯤꯁꯦ꯫ ꯁꯤꯁꯤꯅ ꯍꯥꯏꯕ꯭ꯔꯤꯠ ꯅꯠꯇꯦꯗꯅ, ꯑꯥꯗꯗꯤ ꯍꯥꯏꯕ꯭ꯔꯤꯠꯅꯦ, ꯍꯥꯏꯕ꯭ꯔꯤꯠ ꯐꯪꯉꯤ꯫ ꯑꯣ, ꯅꯪꯅ ꯇꯥꯒꯦ꯫ ꯁꯤꯔꯣꯡꯁꯨ ꯆꯥꯎ ꯆꯥꯎ ꯇꯧꯗꯤ ꯂꯣꯡ ꯂꯩꯔꯝꯗ꯭ꯔꯦ꯫ ꯚꯥꯏ, ꯅꯣꯏ ꯀꯥꯗꯣ ꯁꯤꯔꯣꯡ ꯆꯥꯎ ꯆꯥꯏꯅ꯫ ꯆꯤꯔꯥꯄꯨꯟꯖꯤꯗ? ꯀꯔꯝꯕ ꯅꯪ ꯍꯥꯠꯄ ꯌꯥꯎꯏꯗ ꯚꯥꯏ꯫ ꯁꯤꯂꯣꯡꯗ ꯆꯥꯎꯋꯦ ꯆꯥꯎꯋꯦ ꯂꯤꯂꯣꯡꯗ꯫ ꯁꯤ ꯍꯥꯠꯄꯤ ꯃꯥꯜꯂꯦ꯫ ꯍꯥꯠꯄꯤꯅꯦꯕ ꯃꯥꯅ꯫ ꯑꯁꯦꯡꯕꯅꯦ꯫ ꯀꯦꯔꯪ ꯇꯧꯕ ꯅꯣꯏꯒꯤ, ꯅꯠꯇꯦ, ꯀꯦꯔꯪ ꯍꯥꯏꯕ ꯅꯠꯇꯦ, ꯐ꯭ꯂꯦꯠ ꯍꯥꯏꯕ, ꯁꯣꯔꯤ꯫ ꯐ꯭ꯂꯦꯠ, ꯆꯤꯔꯥꯄꯨꯟꯖꯤ ꯅꯣꯏ ꯐ꯭ꯂꯦꯠ ꯂꯩꯗꯥꯏꯅꯦ? ꯐ꯭ꯂꯦꯠ ꯂꯩ ꯀꯩꯗꯧꯔꯒꯦ? ꯇꯤꯛꯅ ꯁꯥꯕꯗ꯫ ꯌꯥꯝ ꯍꯥꯠꯂꯦ ꯅꯪꯁꯨ꯫ ꯑꯩꯈꯣꯏꯗꯤ ꯃꯥꯗꯣ ꯀꯩꯅꯣ ꯇꯧꯕ, ꯐꯠ ꯊꯣꯡ ꯍꯩꯇꯕ ꯍꯥꯏꯇꯥꯔꯦ꯫ ꯑꯗꯨꯒꯤꯅꯦ꯫ ꯑꯝꯇꯪ ꯊꯣꯡꯉꯦ꯫ ꯍꯧꯒꯠꯂꯛꯄꯗꯤ ꯍꯟꯊꯔꯦ꯫ ꯑꯁ, ꯃꯈꯣꯡ ꯍꯟꯊꯔꯦ, ꯃꯥꯅ ꯉꯥꯏꯍꯥꯛ ꯐꯠ ꯊꯣꯡꯉꯦ꯫ ꯑꯗꯨꯒ ꯑꯩꯈꯣꯏꯒꯤ ꯀꯨꯝꯊꯔꯛꯄꯗꯣ ꯍꯟꯊꯔꯦ꯫ ꯑꯗꯨꯒ ꯅꯍꯥꯟꯗꯤ ꯑꯩꯅ ꯇ꯭ꯔꯦꯟ ꯇꯣꯡꯉꯦ ꯈꯪꯕ? ꯑꯣ, ꯅꯪ ꯇ꯭ꯔꯦꯟ ꯇꯣꯡꯕ ꯅꯪ ꯅꯤꯛꯇꯅꯒ ꯇꯧꯕꯗꯣ? ꯇ꯭ꯔꯦꯟꯗꯣ ꯑꯩꯗꯤ ꯕꯁ ꯇꯣꯡꯕ ꯃꯥꯜꯂꯨꯔꯦ, ꯑꯗꯨꯒ ꯃꯣꯏꯗꯤ ꯍꯥꯏꯗꯤ ꯅꯤꯛꯇꯅ ꯀꯣ꯫ ꯅꯤꯛꯇ ꯂꯩꯈ꯭ꯔꯕꯅꯦ꯫ ꯑꯩꯈꯣꯏ ꯑꯗꯨꯝ ꯅꯤꯛꯑ ꯆꯠꯂꯦ꯫ ꯑꯩꯈꯣꯏꯗꯤꯅꯦ, ꯍꯜꯂꯣ, ꯑꯗꯦ, ꯀꯩꯅꯣ ꯍꯥꯏꯁꯤꯕꯣ? ꯀꯩꯅꯣ ꯇꯥꯡ 5ꯗ ꯆꯪꯅꯤꯅ ꯍꯥꯏꯗꯥꯏꯅꯦ? ꯑꯗꯨ ꯀꯩ ꯍꯌꯦꯡ ꯇꯤꯀꯦꯠ ꯀꯛꯑꯦꯕ? ꯑꯁ꯫ ꯑꯣ, ꯐꯔꯦ, ꯐꯔꯦ꯫ ꯑꯗꯨꯗꯤ ꯁꯟꯊꯤꯒ ꯄꯨꯔꯛꯎꯔꯥ? ꯑꯣ, ꯌꯥꯔꯦ, ꯌꯥꯔꯦ꯫ ꯊꯝꯃꯦ, ꯊꯝꯃꯦ꯫ ꯑꯩꯁꯦ ꯍꯌꯦꯡ ꯆꯪꯗ ꯌꯥꯔꯣꯏ꯫ ꯑꯩꯈꯣꯏ ꯆꯦꯅ ꯑꯩꯁꯦ ꯁꯨꯝ ꯂꯩꯔ ꯉꯥꯎꯁꯟꯅꯔꯦ꯫ ꯁꯤꯗ? ꯑꯗꯨꯒꯤ ꯍꯌꯦꯡ ꯇꯤꯀꯦꯠ ꯀꯛꯑꯦ꯫ ꯉꯥꯗꯣ ꯄꯩꯁꯥ ꯄꯨꯁꯜꯂ ꯂꯥꯛꯄ꯭ꯔꯣ? ꯀꯩꯅꯣ ꯑꯩꯈꯣꯏ ꯁꯤꯗ ꯂꯥꯛꯄꯁꯦ? ꯑꯩꯅ ꯅꯠꯇꯦ, ꯅꯠꯇꯦ, ꯅꯠꯇꯦ꯫ ꯑꯗꯨ ꯁꯣꯏꯈꯤꯕ꯫ ꯁꯣꯏꯈꯤꯕ꯫ ꯌꯥꯏꯅꯦ꯫ ꯌꯥꯏ, ꯌꯥꯏ꯫ ꯅꯣꯏ ꯆꯥꯁꯦ ꯈꯪꯉꯝꯃꯗꯤ ꯑꯩ ꯉꯁꯥꯏ ꯆꯔꯥ ꯍꯦꯜꯂꯝꯃꯣꯏꯗ꯭ꯔꯥ? ꯑꯁ, ꯑꯩ ꯂꯩꯈꯥꯏꯕꯤ ꯂꯥꯛꯑꯣ ꯀꯩꯗꯧ꯫ ꯀꯩꯅꯣ? ꯃꯅꯨꯡꯗ ꯅꯥꯇꯣꯟꯁꯦ ꯂꯣꯏ ꯊꯤꯟꯖꯤꯜꯂꯤꯅ꯫ ꯑꯩꯗꯤ ꯐꯤꯡꯉꯦ꯫ ꯁꯤ ꯅꯣꯏꯁꯦ ꯈꯔ ꯑꯃꯨꯛ ꯇꯧꯗ꯭ꯔꯣ? ꯁꯤꯗꯤ ꯈꯣꯡꯕꯩ ꯅꯥꯕ ꯅꯠꯇ꯭ꯔꯣ? ꯃꯣꯏ ꯑꯍꯨꯝꯁꯦ ꯑꯩꯈꯣꯏ ꯃꯤꯁꯑꯟꯗꯔꯁꯇꯦꯟꯗꯤꯡ ꯇꯧꯅꯒꯨꯝꯁꯤꯀꯣ꯫ ꯕ꯭ꯔꯣ, ꯅꯪ ꯌꯥꯝ ꯎꯕꯗꯣ ꯅꯠꯇ꯭ꯔꯣ? ꯔꯤꯆ ꯄꯤꯄꯜꯗꯣ꯫ ꯑꯗꯨꯅ ꯐꯔꯅꯤ꯫ ꯌꯥꯝ ꯐꯥꯎꯕꯩ ꯋꯥꯅꯤꯗ꯫ ꯏꯇꯥꯎ, ꯁꯤ ꯁꯠꯇꯣꯛꯑꯒꯦ, ꯏꯇꯥꯎ꯫ ꯑꯆꯧꯕ꯫ ꯑꯆꯧꯕ ꯃꯅꯤꯡ ꯆꯪ꯫ ꯑꯦ, ꯃꯆꯥ ꯂꯥꯛꯁꯤꯜꯂꯣ꯫ ꯑꯆꯧꯕ ꯃꯅꯤꯡ ꯆꯪꯉꯣ꯫ ꯊꯣꯛ, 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 ꯊꯣꯛꯀꯅꯤꯀꯣ꯫ ꯏꯇꯥꯎ꯫ ꯑꯩꯁꯦ ꯀꯅꯥꯅꯣ ꯀꯥꯎꯔ ꯃꯥꯜꯂꯦꯗ꯫ ꯂꯛꯁꯃꯤꯅ ꯑꯩ ꯑꯣꯖꯥꯅꯦ꯫ ꯃꯥꯅꯦ, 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 ꯃꯥꯅꯦ꯫ ꯌꯤꯔꯝꯃꯤꯔꯥ? ꯁꯤꯗꯤ ꯑꯇꯥꯅꯤꯅꯦ ꯁꯤꯗꯤ꯫ ꯁꯤꯗꯤ ꯒꯟꯖꯥ ꯊꯛꯈꯤꯕꯒꯤ ꯇꯤꯀꯤ ꯊꯥꯈꯤꯕꯅꯦ꯫ ꯐꯥꯏꯚ ꯄꯥꯝꯕ꯭ꯔꯥ? ꯑꯅꯣꯛꯂꯥ? ꯁꯤ ꯂꯩꯁꯥꯗ ꯅꯝꯒꯤꯁꯦ꯫ ꯁꯤꯗꯤ ꯐꯖꯅ ꯎꯁꯤꯠꯇ꯭ꯔꯦꯍꯦ꯫ ꯚꯥꯏ, ꯅꯪ ꯊꯃꯣꯏꯗꯣ ꯁꯤꯒ ꯇꯧꯋꯦ꯫ ꯂꯩꯁꯥ ꯑꯝꯇ ꯅꯝꯒꯦ꯫ ꯌꯥꯕ꯫ ꯀꯂꯔꯗꯣ꯫ ꯄ꯭ꯂꯦꯕꯣꯏꯁꯦ꯫ ꯅꯪ ꯍꯧꯅꯕꯤꯗꯣ ꯁꯦꯂꯣ꯫ ꯋꯥꯈꯟꯗ꯫ ꯍꯦꯔꯣꯒꯤꯗꯤ ꯂꯥꯁꯇ꯫ ꯍꯦꯔꯣꯒꯤꯗꯤ ꯂꯥꯁꯇ꯫ ꯑꯦ, ꯏꯃꯥ ꯄꯥꯇꯤ! ꯑꯩꯈꯣꯏꯁꯨ ꯂꯩꯌꯦꯃꯤ꯫ ꯁ꯭ꯂꯣ ꯃꯣꯁꯟꯒ ꯇꯧꯔꯤꯅꯦ꯫ ꯑꯩꯈꯣꯏꯒꯤ ꯑꯉꯥꯡ ꯃꯆꯥ ꯄꯨꯟꯅꯕꯒꯤꯗ ꯗꯤꯁꯥꯡ ꯇꯧꯕꯗꯣ ꯑꯗꯨꯅꯦꯕ꯫ ꯌꯥꯕꯅꯦ ꯁꯤ ꯁꯗꯥꯅꯟꯗꯁꯦ꯫ ꯏꯃꯥꯟꯅꯕꯅꯦ ꯁꯦ, ꯃꯁꯝ ꯁꯥꯡꯕꯗꯣ꯫ ꯑꯩ ꯈꯨꯃꯥꯗ ꯐꯣꯟ ꯇꯧꯒꯦ꯫ ꯇꯧꯔꯣ, ꯉꯥꯏꯉꯝꯃꯣ꯫ ꯏꯃꯥ, ꯍꯤꯗꯥꯛ ꯈꯔ ꯂꯩꯔꯝꯃꯣ꯫ ꯏꯁꯤꯡ ꯑꯁꯥ ꯈꯔ ꯂꯨꯝꯃꯝꯃꯣ꯫ ꯌꯥꯔꯕ? ꯏꯁꯤꯡ ꯑꯁꯥ ꯈꯔ ꯂꯨꯝꯃꯝꯃꯣ ꯍꯥꯏꯁꯤꯗꯤ꯫ ꯌꯥꯏ꯫ ꯌꯥꯏ, ꯃꯣꯏ ꯈꯨꯐꯨꯅꯁꯦ ꯅꯥꯜꯂꯤ ꯌꯥꯝ꯫ ꯏꯁꯤꯡ ꯑꯁꯥꯕ ꯂꯨꯝꯃꯣ꯫ ꯁꯛꯇꯣ꯫ ꯌꯥꯝ ꯍꯩꯕꯅꯦ ꯁꯗꯥꯅꯟꯗꯁꯤꯁꯨ꯫ ꯑꯩꯈꯣꯏꯒꯤ ꯚꯤꯗꯤꯑꯣ ꯌꯥꯝ ꯄꯥꯝꯖꯕꯅꯦꯕ, ꯑꯗꯣ ꯑꯦꯛꯇꯤꯡꯁꯨ ꯍꯩꯕꯅꯦ, ꯌꯥꯝ ꯅꯣꯛꯅꯤꯡꯕꯅꯦ꯫ ꯀꯩꯅꯣꯅꯦ? ꯃꯣꯗꯔꯟꯒ ꯁꯥꯟꯅꯗꯅ ꯃꯁꯤ꯫ ꯍꯣꯏ, ꯃꯣꯗꯔꯟꯒ ꯁꯥꯟꯅꯗꯅ ꯐꯣꯟ ꯆꯤꯛꯁꯤ ꯁꯨꯖꯜꯂꯨ, ꯆꯤꯛꯎꯗ꯭ꯔꯣ? ꯁꯣꯏꯅꯥꯏꯕ ꯆꯦꯛꯇꯨꯅ ꯁꯨꯖꯜꯂꯨꯔ꯫